ꯀꯔꯤ ꯆꯥꯛ ꯂꯣꯏꯔꯀꯥꯟꯁꯤꯗ ꯍꯣꯏ ꯏꯄꯥꯗꯣ ꯅꯥꯔꯦ ꯑꯗꯨꯒꯤ ꯆꯠꯀꯦ ꯇꯧꯕ ꯑꯦ ꯅꯨꯡꯉꯥꯏꯅꯤꯗꯅ ꯀꯥꯏꯗꯅꯣ ꯅꯪꯅ ꯑꯃꯨꯛ ꯏꯆꯦ ꯌꯥꯏ ꯀꯩꯗꯧꯔꯒꯦ ꯃꯁꯤꯒꯤ ꯃꯧꯁꯦ ꯅꯨꯡꯁꯤꯔꯣꯏꯗꯧꯔꯤ ꯇꯧꯕꯅꯦ ꯀꯩꯗꯧꯔꯛꯏꯅꯣ ꯑꯃꯨꯛ ꯑꯩꯅ ꯇꯧꯕ ꯊꯕꯛꯇꯅꯦ ꯌꯥꯝ ꯌꯦꯡꯁꯤꯜꯂꯤ ꯀꯩꯗꯧꯔꯛꯏꯅꯣ ꯃꯤꯗꯨꯕꯣ ꯊꯕꯛ ꯑꯃ ꯆꯠꯀꯦ ꯇꯧꯕꯗꯅꯦ ꯆꯠꯄ ꯌꯥꯝ ꯉꯥꯡꯉꯤ ꯑꯩꯅ ꯉꯁꯤ ꯁꯥꯎꯅꯤꯡꯕꯗꯅꯦ ꯊꯕꯛ ꯑꯝꯇ ꯆꯠꯇꯒꯩꯅꯦ ꯂꯥꯟ ꯇꯧꯅꯤꯀꯣ ꯍꯦ ꯉꯥꯏꯈꯣ ꯑꯃꯨꯛ ꯇꯥꯔꯒ ꯂꯩꯔꯝꯅꯤ ꯇꯥꯅꯤꯡ ꯇꯥꯖꯗꯅꯣ ꯂꯋꯥꯏ ꯅꯨꯄꯤꯁꯤꯕꯣ ꯃꯥꯅ ꯀꯩ ꯇꯧ ꯉꯝꯗꯣꯔꯤꯒꯦ ꯂꯋꯥꯏ ꯅꯨꯄꯤꯁꯤꯕꯣ ꯀꯔꯤꯒꯤ ꯂꯋꯥꯏ ꯂꯋꯥꯏ ꯅꯨꯄꯤ ꯊꯕꯛꯇꯣ ꯍꯥꯎꯕ꯭ꯔꯥ 이제 남자 해갈리 니모한테 고마가 없나봐 ꯅꯪꯁꯨ ꯂꯥꯛꯊꯔꯨꯔꯥ